ꯂꯧꯕꯨꯛꯇ ꯄꯩꯗꯨꯅ ꯊꯝꯕ ꯐꯧꯕꯩꯁꯤꯡ ꯃꯩ ꯊꯥꯕ ꯍꯥꯏꯕꯁꯤ ꯃꯤꯑꯣꯏꯕ ꯈꯨꯟꯅꯥꯏ ꯃꯔꯛꯇ ꯆꯠꯂꯣꯏꯗꯕ ꯂꯤꯆꯠ ꯑꯃꯅꯤ꯫ ꯑꯁꯤꯒꯨꯝꯕ ꯃꯤꯑꯣꯏ ꯀꯥꯡꯂꯨꯞꯁꯤꯡ ꯑꯁꯤ ꯃꯔꯤ ꯂꯩꯅꯕ ꯂꯩꯉꯥꯛꯀꯤ ꯗꯤꯄꯥꯔꯠꯃꯦꯟꯠꯅ ꯊꯤꯗꯣꯛꯄꯤꯗꯨꯅ ꯐꯥꯔꯒ ꯂꯣꯒꯤ ꯑꯣꯏꯕ ꯆꯩꯔꯥꯛ ꯄꯤꯕꯤꯌꯨ ꯍꯥꯏꯅ ꯂꯥꯏꯠ ꯃꯥꯏꯟꯗꯦꯗ ꯒ꯭ꯔꯨꯞꯀꯤ ꯄꯕ꯭ꯂꯤꯁꯤꯇꯤ ꯁꯦꯀ꯭ꯔꯦꯇꯔꯤ ꯔꯥꯀꯦꯁ ꯅꯥꯎꯔꯦꯝꯅ ꯐꯣꯡꯗꯣꯛꯈ꯭ꯔꯦ꯫ ꯋꯥꯐꯝ ꯑꯁꯤ ꯉꯁꯤ ꯂꯥꯏꯠ ꯃꯥꯏꯟꯗꯦꯗ ꯒ꯭ꯔꯨꯞ ꯃꯅꯤꯄꯨꯔꯅ ꯂꯝꯁꯥꯡ ꯀꯦꯟꯗ꯭ꯔꯒꯤ ꯃꯅꯨꯡ ꯆꯟꯕ ꯂꯝꯁꯥꯡ ꯃꯌꯥꯏ ꯂꯩꯀꯥꯏ ꯍꯨꯟꯅꯕꯤ ꯂꯧꯀꯣꯜꯗ ꯂꯧ ꯌꯩꯅꯅꯕ ꯄꯩꯗꯨꯅ ꯊꯝꯂꯝꯕ ꯐꯧꯕꯩ ꯃꯩ ꯁꯛꯈꯪꯗꯕꯁꯤꯡꯅ ꯊꯥꯗꯣꯛꯄꯤꯔꯝꯕꯗꯒꯤ ꯑꯋꯥꯐꯝꯗ ꯇꯥꯔꯤꯕ ꯍꯩꯕꯣꯡꯄꯣꯛꯄꯤ ꯂꯝꯁꯥꯡ ꯈꯨꯅꯧꯗꯒꯤ ꯊꯥꯡꯖꯝ ꯃꯍꯥꯕꯤꯔ ꯃꯩꯇꯩ, ꯆꯍꯤ 51, ꯂꯣꯏꯅꯕꯤ ꯌꯨꯝꯅꯥꯝ ꯅꯤꯉꯣꯜ ꯃꯦꯝꯊꯣꯏꯒꯤ ꯏꯃꯨꯡꯗ ꯂꯥꯏꯠ ꯃꯥꯏꯟꯗꯦꯗ ꯒ꯭ꯔꯨꯞ, LMG ꯃꯅꯤꯄꯨꯔꯅ ꯈꯨꯗꯛꯀꯤ ꯑꯣꯏꯅ ꯂꯨꯄꯥ 5,000 ꯇꯦꯡꯕꯥꯡꯕꯒꯤ ꯈꯣꯡꯆꯠ ꯑꯃꯗ ꯐꯣꯡꯗꯣꯛꯈꯤꯕꯅꯤ꯫ ꯒ꯭ꯔꯨꯞ ꯑꯁꯤꯒꯤ ꯁꯦꯀ꯭ꯔꯦꯇꯔꯤ ꯑꯣꯖꯤꯠ ꯁꯔꯨꯈꯥꯏꯕꯝꯅ ꯂꯨꯆꯤꯡꯗꯨꯅ ꯆꯠꯈꯤꯕ ꯉꯁꯤꯒꯤ ꯇꯦꯡꯕꯥꯡ ꯈꯣꯡꯆꯠ ꯑꯗꯨꯗ ꯇ꯭ꯔꯦꯖꯔꯔ ꯀꯨꯟꯖꯦꯁꯣꯔ ꯃꯛꯁꯥꯇꯥꯕꯝ, ꯑꯦꯁꯤꯁꯇꯦꯟꯠ ꯁꯦꯀ꯭ꯔꯦꯇꯔꯤ ꯁꯨꯔꯦꯟꯗ꯭ꯔ ꯅꯤꯉꯣꯝꯕ ꯑꯃꯗꯤ ꯃꯦꯝꯕꯔ ꯖꯣꯏꯀꯨꯃꯥꯔ ꯊꯣꯛꯆꯣꯝꯁꯨ ꯁꯔꯨꯛ ꯌꯥꯈꯤ꯫ ꯃꯇꯦꯡ ꯑꯗꯨ ꯄꯥꯡꯕꯒ ꯂꯣꯏꯅꯅ ꯔꯥꯀꯦꯁ ꯅꯥꯎꯔꯦꯝꯅ ꯂꯧ ꯍꯥꯏꯕꯁꯤ ꯃꯤꯑꯣꯏꯕꯒꯤ ꯊꯋꯥꯏꯅꯤ꯫ ꯂꯧꯐꯝꯁꯤꯡꯗ ꯎꯔꯤꯕ ꯂꯧꯁꯤꯡ ꯑꯁꯤꯗꯒꯤ ꯑꯩꯈꯣꯏ ꯃꯤꯑꯣꯏꯕꯅ ꯍꯤꯡꯕꯗ ꯆꯪꯗ꯭ꯔꯕ ꯌꯥꯗ꯭ꯔꯕ ꯆꯦꯡ ꯑꯁꯤ ꯐꯪꯒꯗꯧꯔꯤꯕꯅꯤ꯫ ꯃꯁꯤ ꯌꯥꯎꯗ꯭ꯔꯒꯗꯤ ꯑꯩꯈꯣꯏ ꯍꯤꯡꯕꯗ ꯑꯋꯥꯕ ꯀꯌꯥ ꯃꯥꯌꯣꯛꯅꯒꯗꯧꯔꯤꯕꯅꯤ꯫ ꯑꯗꯨꯉꯥꯏ ꯃꯅꯤꯄꯨꯔꯗ ꯅꯨꯄꯤ ꯂꯥꯟ ꯊꯧꯗꯣꯛ ꯊꯣꯛꯈꯤꯕꯗꯨ ꯆꯥꯛ ꯇꯥꯡꯕꯗꯒꯤ ꯊꯣꯛꯈꯤꯕꯅꯤ꯫ ꯂꯧꯕꯨꯛꯇ ꯄꯩꯗꯨꯅ ꯊꯝꯕ ꯐꯧꯕꯩꯁꯤꯡ ꯑꯁꯨꯝꯅ ꯃꯤꯅꯨꯡꯁꯤ ꯂꯩꯇꯅ ꯂꯦꯞꯇꯅ ꯃꯩ ꯊꯥꯗꯣꯛꯄꯤꯕ ꯇꯥꯔꯒꯗꯤ ꯂꯝꯗꯝꯁꯤꯗ ꯈꯨꯠꯁꯦꯝꯒꯤ ꯆꯥꯛ ꯇꯥꯡꯕ ꯊꯧꯗꯣꯛ ꯊꯣꯛꯂꯛꯑꯣꯏꯗꯕꯒꯤ ꯊꯧꯑꯣꯡ ꯊꯣꯛꯂꯛꯀꯗꯧꯔꯤꯕꯅꯤ꯫ ꯊꯧꯑꯣꯡ ꯑꯁꯤ LMG ꯃꯅꯤꯄꯨꯔꯅ ꯀꯟꯗꯦꯝ ꯇꯧꯏ ꯍꯥꯏꯈꯤ꯫ ꯁꯤꯗ ꯑꯋꯥꯕꯁꯤꯗ ꯁꯔꯨꯛ ꯌꯥꯖꯕ ꯑꯣꯏꯅ ꯑꯩꯈꯣꯏ ꯂꯥꯏꯠ ꯃꯥꯏꯟꯗꯦꯗ ꯒ꯭ꯔꯨꯞꯀꯤ ꯃꯥꯏꯀꯩꯗꯒꯤ ꯑꯉꯝꯕ ꯑꯩꯈꯣꯏ ꯈꯨꯗꯛꯀꯤ ꯑꯣꯏꯅ ꯂꯨꯄꯥ 5,000 ꯈꯛꯇꯪꯒꯤ ꯃꯇꯦꯡ ꯑꯩꯈꯣꯏ ꯄꯥꯡꯕ ꯂꯥꯛꯆꯕꯅꯤ꯫ ꯑꯩꯈꯣꯏ ꯂꯥꯏꯠ ꯃꯥꯏꯟꯗꯦꯗ ꯒ꯭ꯔꯨꯞꯀꯤ ꯃꯥꯏꯀꯩꯗꯒꯤ ꯊꯝꯖꯅꯤꯡꯕ ꯋꯥꯐꯝ ꯈꯔꯗꯤ, ꯑꯩꯈꯣꯏ ꯍꯟꯗꯛ ꯆꯍꯤ ꯈꯔꯒꯤ ꯃꯃꯥꯡꯗꯒꯤ LMGꯅ ꯁꯨꯃꯥꯏꯅ ꯁꯨꯝꯕ ꯂꯧꯐꯝꯗ ꯄꯩꯔꯒ ꯊꯝꯕ ꯐꯧꯕꯩ ꯃꯩ ꯊꯥꯗꯣꯛꯑꯝꯕ ꯁꯤꯒꯤ ꯑꯋꯥꯕ ꯇꯥꯔꯕ ꯃꯌꯥꯝꯗ ꯑꯩꯈꯣꯏ ꯂꯦꯞꯇꯅ ꯑꯩꯈꯣꯏ ꯃꯇꯦꯡ ꯄꯥꯡꯉꯒ ꯂꯥꯛꯆꯩ꯫ ꯉꯔꯥꯡ ꯅꯍꯥꯟ ꯑꯩꯈꯣꯏ ꯁꯦꯛꯃꯥꯏ ꯀꯦꯟꯗ꯭ꯔꯒꯤ ꯃꯅꯨꯡ ꯆꯟꯕ ꯑꯩꯈꯣꯏ ꯂꯥꯏꯔꯦꯟ ꯁꯖꯤꯛꯇꯁꯨ ꯑꯍꯜ ꯑꯃꯈꯛꯅ ꯎꯖꯕ, ꯑꯗꯨꯁꯨ ꯂꯧꯁꯥꯟ ꯎꯕ ꯑꯃꯈꯛ, ꯃꯗꯨꯁꯨ ꯂꯣꯏꯅ ꯃꯩ ꯊꯥꯗꯣꯛꯑꯝꯕꯗꯒꯤ ꯃꯗꯨꯒꯤ ꯃꯇꯦꯡ ꯄꯥꯡꯕ, ꯃꯗꯨꯒꯤ ꯌꯥꯝ ꯅꯨꯡꯉꯥꯏꯇꯕ ꯆꯩꯔꯛ ꯑꯁꯤꯗꯩꯗ ꯑꯃꯨꯛ ꯑꯩꯈꯣꯏꯒꯤ ꯂꯝꯁꯥꯡ ꯀꯦꯟꯗ꯭ꯔꯒꯤ ꯁꯤꯒꯤ ꯃꯍꯥꯕꯤꯔꯒꯤ ꯃꯥꯒꯤ ꯂꯧꯀꯣꯟꯁꯤꯗꯩꯗ ꯑꯃꯨꯛ ꯁꯨꯝꯕ ꯊꯧꯗꯣꯛ ꯑꯃ ꯊꯣꯛꯑꯦ꯫ ꯁꯤꯗꯩꯗ ꯑꯩꯈꯣꯏ ꯂꯥꯏꯠ ꯃꯥꯏꯟꯗꯦꯗ ꯒ꯭ꯔꯨꯞꯀꯤ ꯃꯥꯏꯀꯩꯗꯒꯤ ꯃꯅꯤꯄꯨꯔꯒꯤ ꯃꯔꯤ ꯂꯩꯅꯕ ꯂꯩꯉꯥꯛꯀꯤ ꯗꯤꯄꯥꯔꯠꯃꯦꯟ ꯑꯗꯨꯒ ꯃꯅꯤꯄꯨꯔ ꯃꯤꯌꯥꯝꯗ ꯑꯄꯤꯜ ꯇꯧꯖꯅꯤꯡꯕꯁꯦ, ꯁꯤꯒꯨꯝꯕ ꯄꯩꯔꯒ ꯊꯝꯕ ꯐꯧꯕꯩ ꯃꯩ ꯊꯥꯕ ꯍꯥꯏꯕꯁꯦ ꯈ꯭ꯋꯥꯏꯗꯒꯤ ꯇꯝꯊꯤꯕ ꯑꯃꯗꯤ ꯃꯤꯑꯣꯏꯕ ꯈꯨꯟꯅꯥꯏꯒꯤ ꯃꯔꯛꯇ ꯆꯠꯂꯣꯏꯗꯕ ꯑꯗꯨꯒꯨꯝꯕ ꯂꯤꯆꯠ ꯑꯃꯈꯛꯅꯤ꯫ ꯑꯁꯤꯒꯨꯝꯕ ꯆꯠꯂꯤꯕ ꯃꯤꯑꯣꯏꯁꯤꯡ ꯑꯁꯦ ꯃꯔꯤ ꯂꯩꯅꯕ ꯗꯤꯄꯥꯔꯠꯃꯦꯟꯅ ꯊꯤꯗꯣꯛꯄꯤꯔꯒ, ꯐꯥꯕꯤꯔꯒ ꯃꯈꯣꯏꯗ ꯑꯥꯏꯟꯒꯤ ꯑꯣꯏꯕ, ꯂꯣꯒꯤ ꯑꯣꯏꯕ ꯆꯩꯔꯥꯛ ꯄꯤꯍꯟꯖꯅꯤꯡꯉꯤ꯫ ꯃꯔꯝꯗꯤ ꯂꯧ ꯍꯥꯏꯕꯁꯦ ꯑꯩꯈꯣꯏ ꯃꯤꯑꯣꯏꯕꯒꯤ ꯁꯤꯒꯤ ꯍꯤꯡꯅꯅꯕꯒꯤꯗꯃꯛꯇ ꯌꯥꯝꯅ ꯊꯋꯥꯏ ꯑꯣꯏꯔꯤꯕ ꯃꯐꯝ ꯑꯃꯅꯤ ꯂꯧꯐꯝꯁꯦ꯫ ꯃꯁꯤꯗꯒꯤ ꯋꯥꯅ ꯂꯣꯛꯑꯒ, ꯎꯔꯒ ꯂꯣꯛꯀꯗꯕ ꯆꯦꯡꯁꯤꯅ ꯑꯩꯈꯣꯏ ꯃꯤꯑꯣꯏꯕꯒꯤ ꯍꯤꯡꯕꯗ ꯑꯆꯧꯕ ꯃꯇꯦꯡ ꯑꯣꯏꯒꯗꯧꯔꯤꯕ, ꯃꯁꯤ ꯌꯥꯎꯗ꯭ꯔꯒꯗꯤ ꯍꯤꯡꯕꯁꯨ ꯉꯝꯃꯣꯏꯗꯧꯔꯤꯕꯅꯤ꯫